ꯄꯥꯔꯂꯤꯌꯥꯃꯦꯟꯠꯇ ꯄꯨꯊꯣꯛꯇꯨꯅ ꯈꯟꯅꯔꯤꯕ ꯌꯨꯅꯤꯌꯟ ꯕꯖꯦꯠ ꯑꯁꯤ ꯑꯦꯟꯇꯤ ꯃꯅꯤꯄꯨꯔ ꯑꯣꯏꯕ ꯕꯖꯦꯠꯅꯤ ꯍꯥꯏꯅ CPI Manipur state ꯀꯥꯎꯟꯁꯤꯜꯒꯤ ꯁ꯭ꯇꯦꯠ ꯁꯦꯀ꯭ꯔꯦꯇꯔꯤ ꯑꯣꯏꯔꯝꯕ L ꯁꯣꯇꯤꯟ ꯀꯨꯃꯥꯔꯅ ꯌꯥꯅꯤꯡꯗꯕ ꯐꯣꯡꯗꯣꯔꯛꯂꯤ꯫ CPIM, CPI, RSP ꯑꯃꯗꯤ AIFBꯒꯤ ꯂꯨꯆꯤꯡꯕꯁꯤꯡꯅ ꯁꯔꯨꯛ ꯌꯥꯗꯨꯅ ꯏꯝꯐꯥꯜꯒꯤ ꯏꯔꯥꯕꯣꯠ ꯚꯕꯟꯗ ꯄꯥꯡꯊꯣꯛꯈꯤꯕ ꯄꯥꯎꯒꯤ ꯃꯤꯐꯝ ꯑꯃꯗ ꯁꯣꯇꯤꯟ ꯀꯨꯃꯥꯔꯅ ꯃꯈꯥ ꯇꯥꯅ ꯕꯖꯦꯠ ꯑꯁꯤ ꯁꯦꯟꯖꯥꯎ ꯄꯥꯏꯕꯁꯤꯡꯒꯤ ꯕꯖꯦꯠꯅꯤ, ꯕꯖꯦꯠ ꯑꯁꯤꯗ ꯏꯔꯥꯡꯅ ꯃꯔꯝ ꯑꯣꯏꯔꯒ ꯁꯦꯜ ꯊꯨꯝꯒꯤ ꯐꯤꯕꯝ ꯁꯣꯛꯂꯕ ꯁ꯭ꯇꯦꯠ ꯑꯁꯤꯒꯤ ꯑꯣꯏꯕ ꯁ꯭ꯄꯦꯁꯤꯑꯦꯜ ꯏꯀꯣꯅꯣꯃꯤ ꯄꯦꯀꯦꯖ ꯑꯃꯠꯇ ꯍꯥꯞꯇꯕ꯫ ꯁꯣꯇꯤꯟ ꯀꯨꯃꯥꯔꯅ ꯃꯈꯥ ꯇꯥꯔꯗꯨꯅ ꯕꯖꯦꯠ ꯑꯁꯤ ꯑꯃꯨꯛ ꯍꯟꯅ ꯌꯦꯡꯁꯤꯟꯕꯒꯤ ꯇꯉꯥꯏꯐꯗꯕ ꯂꯩ꯫ ꯃꯁꯤꯅ ꯃꯔꯝ ꯑꯣꯏꯔꯒ ꯂꯦꯐꯠ ꯄꯥꯔꯇꯤꯁꯤꯡꯒꯤ ꯃꯥꯏꯀꯩꯗꯒꯤ ꯂꯧꯃꯤ, ꯁꯤꯟꯃꯤ, ꯃꯤꯆꯝ ꯃꯤꯌꯥꯝꯒꯤ ꯌꯥꯏꯐꯅꯕ ꯍꯥꯞꯆꯤꯟꯕ ꯌꯥꯕꯁꯤꯡ ꯕꯖꯦꯠ ꯑꯁꯤꯗ ꯍꯥꯞꯆꯤꯟꯅꯕ ꯇꯛꯁꯤꯟꯒꯗꯧꯔꯤ ꯍꯥꯏꯅ ꯐꯣꯡꯗꯣꯔꯛꯈꯤ꯫ ꯄꯥꯎꯒꯤ ꯃꯤꯐꯝ ꯑꯗꯨꯗ ꯁꯔꯨꯛ ꯌꯥꯈꯤꯕ CPIMꯒꯤ ꯁ꯭ꯇꯦꯠ ꯁꯦꯀ꯭ꯔꯦꯇꯔꯤ ꯈꯦꯇ꯭ꯔꯤꯃꯌꯨꯝ ꯁꯥꯟꯇꯅ ꯐꯥꯏꯅꯥꯟꯁ ꯕꯤꯜ ꯑꯁꯤ ꯄꯥꯔꯂꯤꯌꯥꯃꯦꯟꯠꯇ ꯄꯥꯁ ꯇꯧꯗ꯭ꯔꯤ꯫ ꯃꯁꯤꯅ ꯃꯔꯝ ꯑꯣꯏꯔꯒ ꯂꯦꯐꯠ ꯄꯥꯔꯇꯤꯁꯤꯡꯅ ꯄꯨꯟꯗꯨꯅ ꯊꯥ ꯑꯁꯤꯒꯤ 14ꯗꯒꯤ 20 ꯐꯥꯎꯕ ꯅꯦꯁꯟ ꯋꯥꯏꯗ ꯀꯦꯝꯄꯦꯟ ꯑꯃ ꯆꯪꯁꯤꯟꯒꯅꯤ꯫ ꯀꯦꯝꯄꯦꯟ ꯑꯁꯤ ꯁ꯭ꯇꯦꯠ ꯑꯁꯤꯗꯁꯨ MGNREGAꯒ ꯃꯥꯟꯅꯕ ꯊꯕꯛꯁꯤꯡ ꯑꯔꯕꯥꯟ ꯑꯦꯔꯤꯌꯥꯗ ꯄꯥꯏꯈꯠꯍꯟꯅꯕ, ꯁ꯭ꯀꯤꯝ ꯋꯔꯀꯔꯁꯤꯡꯒꯤ ꯑꯣꯅꯔꯦꯔꯤꯌꯝ ꯍꯦꯟꯒꯠꯍꯟꯅꯕ ꯑꯃꯗꯤ ꯄꯦꯇ꯭ꯔꯣꯂꯤꯌꯝ ꯄ꯭ꯔꯗꯛꯁꯤꯡ ꯄꯨꯁꯤꯜꯂꯛꯄꯗ ꯇꯦꯛꯁ ꯂꯧꯍꯟꯗꯕ ꯍꯥꯏꯕ ꯋꯥꯐꯝꯁꯤꯡꯗ ꯌꯨꯝꯐꯝ ꯑꯣꯏꯒꯅꯤ ꯍꯥꯏꯈꯤ꯫ ꯃꯅꯤꯄꯨꯔꯒꯤꯗꯃꯛꯇ ꯌꯥꯝꯅ ꯃꯔꯨ ꯑꯣꯏꯕ ꯁ꯭ꯄꯦꯁꯤꯑꯦꯜ ꯄꯦꯀꯦꯖ ꯑꯃ ꯍꯥꯞꯄ ꯀꯥꯟꯗ, ꯃꯗꯨꯅ ꯏꯀꯣꯅꯣꯃꯤꯛ ꯄꯦꯀꯦꯖ, ꯑꯗꯨꯒ ꯂꯣꯏꯅ ꯃꯈꯜ ꯀꯌꯥꯒꯤ ꯑꯩꯈꯣꯏ ꯂꯩꯄꯥꯛꯁꯤ ꯃꯤꯌꯥꯝꯅ, ꯃꯅꯤꯄꯨꯔꯒꯤ ꯃꯤꯌꯥꯝꯅ ꯋꯥꯔꯤꯁꯦ, ꯃꯁꯤ ꯑꯩꯈꯣꯏ ꯀꯣꯛꯍꯟꯕꯒꯤ ꯊꯕꯛ ꯈꯔ ꯌꯥꯝ ꯃꯔꯨ ꯑꯣꯏꯕꯗꯣ ꯃꯗꯨ ꯕꯖꯦꯠꯇ ꯔꯤꯐ꯭ꯂꯦꯛ ꯇꯧꯗ꯭ꯔꯦ꯫ ꯑꯩꯈꯣꯏꯅ ꯂꯧꯏ ꯃꯗꯨꯗꯤ ꯍꯟꯗꯛ ꯄꯨꯊꯣꯛꯏꯕ ꯕꯖꯦꯠꯁꯦ ꯑꯦꯟꯇꯤ ꯃꯅꯤꯄꯨꯔ ꯑꯣꯏꯕ ꯕꯖꯦꯠꯅꯦ ꯍꯥꯏꯅ ꯑꯩꯈꯣꯏ ꯂꯧꯋꯦ꯫ ꯂꯩꯄꯥꯛꯁꯤꯒꯤ ꯂꯨꯔꯕ ꯇꯥꯟꯖꯥꯁꯤꯗ ꯄ꯭ꯔꯥꯏꯝ ꯃꯤꯅꯤꯁꯇꯔ ꯃꯁꯥꯃꯛꯅ ꯀꯔꯤꯝꯇ ꯊꯧꯋꯥ ꯁꯥꯗꯕ, ꯍꯣꯝ ꯃꯤꯅꯤꯁꯇꯔꯅ ꯊꯧꯋꯥ ꯁꯥꯗꯕ, ꯁꯤꯒꯨꯝꯕ ꯑꯕꯁꯊꯥ ꯃꯌꯥꯝꯁꯤꯡꯁꯦ꯫ ꯀꯦꯝꯄꯦꯟ ꯇꯧꯕꯁꯤꯗ ꯃꯅꯤꯄꯨꯔꯒꯤ ꯃꯤꯌꯥꯝꯅ, ꯀꯩꯊꯦꯜ ꯐꯝꯕꯤꯁꯤꯡꯅ, ꯏꯟꯇꯦꯂꯦꯛꯆꯨꯋꯦꯜꯁꯤꯡꯅ, ꯋꯥꯀꯔꯁꯤꯡꯅ, ꯁꯤꯟꯃꯤꯁꯤꯡꯅ, ꯀꯔꯃꯆꯥꯔꯤꯁꯤꯡꯅ ꯃꯣꯏꯅ ꯄꯤꯔꯛꯄ ꯃꯣꯠꯇꯁꯨ ꯀꯔꯤ ꯀꯔꯤ ꯍꯥꯞꯆꯤꯟꯁꯤ ꯍꯥꯏꯕꯗꯣ ꯃꯗꯨꯁꯨ ꯌꯦꯡꯉꯒ ꯑꯩꯈꯣꯏꯅ ꯇꯥꯡ 21, 22 ꯑꯁꯤꯗ ꯚꯥꯔꯠꯀꯤ ꯂꯦꯐ ꯄꯥꯔꯇꯤꯁꯤꯡ ꯊꯥꯒꯅꯤ꯫ ꯑꯗꯨꯒ ꯑꯩꯈꯣꯏꯅ ꯐꯥꯏꯅꯥꯟꯁ ꯕꯤꯜ ꯑꯁꯤꯗ ꯃꯗꯨꯒꯤ ꯑꯩꯈꯣꯏꯒꯤ ꯐꯥꯏꯅꯥꯟꯁꯀꯤ ꯀꯩꯅꯣ ꯕꯖꯦꯠ ꯑꯁꯤꯗ ꯍꯥꯞꯆꯤꯟꯅꯕ ꯑꯩꯈꯣꯏꯅ ꯇꯛꯁꯤꯟꯕꯒꯤ ꯈꯣꯡꯖꯪ ꯑꯃ ꯆꯪꯁꯤꯟꯒꯅꯤ꯫